Respected Chief Guest, special invitees, special invitees, conveners and co-conveners, and those who are present here. Excuse, sir, excuse, let me speak in Manipur dialect. ꯌꯥꯝ ꯅꯨꯡꯉꯥꯏ, ꯌꯥꯝ ꯍꯔꯥꯎꯋꯦ꯫ ꯑꯩꯒꯤ ꯃꯊꯧ ꯅꯠꯇꯦ꯫ ꯇꯁꯦꯡꯕꯗꯤ ꯑꯩꯈꯣꯏꯒꯤ SPꯗ ꯏꯟꯚꯥꯏꯠ ꯇꯧꯕꯅꯦ꯫ ꯑꯩꯈꯣꯏ SP ꯂꯥꯛꯀꯗꯕꯅꯦ꯫ ꯑꯗꯨꯕꯨ ꯑꯩꯈꯣꯏꯒꯤ SPꯁꯦ ꯄ꯭ꯔꯣꯒ꯭ꯔꯥꯝ ꯑꯃ ꯀꯣꯂꯥꯏꯗ ꯑꯣꯏꯕꯗꯒꯤ ꯑꯩꯈꯣꯏꯒꯤ ꯑꯦꯗꯤꯁꯅꯦꯜ SPꯗ ꯑꯃꯨꯛꯀ ꯁꯤꯟꯅꯕꯅꯦ꯫ ꯑꯦꯗꯤꯁꯅꯦꯜ SPꯁꯦ ꯑꯃꯨꯛꯀ DI, uniform ꯁꯔꯚꯤꯁꯅꯤꯅ DIGꯗꯒꯤ ꯃꯊꯛ ꯊꯣꯡꯕꯗꯒꯤ ꯎꯈ꯭ꯔꯨꯜꯗ, ꯀꯔꯤ, ꯁꯤꯆꯨꯋꯦꯁꯟ ꯐꯠꯇꯦ ꯈꯣꯠꯇꯦ, ꯅꯈꯣꯏꯗꯤ ꯑꯗꯨꯗ ꯆꯠꯈ꯭ꯔꯣ ꯍꯥꯏꯕꯗꯒꯤ, ꯑꯗꯨꯗꯤ ꯅꯪꯅ ꯑꯃꯨꯛꯀ ꯑꯗꯨꯗ ꯄ꯭ꯔꯦꯖꯦꯟ ꯇꯧꯕꯤꯔꯣ ꯑꯩꯉꯣꯟꯗ ꯊꯔꯗ ꯄꯔꯁꯟ ꯑꯣꯏꯅ ꯂꯥꯛꯄꯅꯦ꯫ ꯑꯩꯅ ꯂꯥꯛꯄꯁꯦ just to hand over, ꯑꯩꯈꯣꯏ SP ꯁꯥꯕꯅ ꯋꯤꯁ ꯄꯤꯕꯁꯦ, ꯉꯁꯤꯒꯤ ꯄ꯭ꯔꯣꯒ꯭ꯔꯥꯝꯁꯦ ꯁꯛꯁꯦꯁ ꯑꯣꯏꯔꯣ, ꯐ꯭ꯔꯨꯠꯐꯨꯜ ꯑꯣꯏꯔꯣ ꯍꯥꯏꯅ ꯋꯤꯁ ꯄꯤꯌꯦ꯫ ꯑꯗꯨꯒꯤ ꯋꯤꯁ ꯄꯤꯌꯦ ꯍꯥꯏꯕꯒꯤ ꯑꯦꯟꯚꯦꯂꯣꯞ ꯑꯃꯒ ꯑꯣꯖꯥ ꯑꯁꯥꯡꯗ, ꯑꯣꯖꯥ ꯑꯁꯥꯡ ꯀꯁꯥꯔꯗ ꯄꯤꯕꯤꯔꯣ ꯍꯥꯏꯕꯒꯤ ꯑꯗꯨ ꯍꯦꯟ ꯑꯣꯚꯔ ꯇꯧꯕ ꯂꯥꯛꯄꯅꯦ꯫ ꯑꯣꯖꯥ ꯑꯁꯥꯡꯅ ꯁꯣꯝꯗ ꯊꯣꯛꯑꯦ ꯍꯥꯏꯔꯒ꯫ ꯂꯥꯛꯄꯨ ꯂꯥꯛꯈ꯭ꯔꯕꯅꯤꯅ ꯋꯥꯍꯩ ꯑꯃꯈꯛ ꯑꯃꯅꯤꯈꯛꯇꯪꯗꯤ ꯄꯨꯂꯤꯁ ꯇꯔꯞꯇꯒꯤ ꯍꯥꯏꯅꯤꯡꯉꯦ꯫ ꯀꯔꯤꯅꯣ ꯍꯥꯏꯔꯒ, ꯑꯩꯈꯣꯏꯅ ꯂꯣ ꯏꯟꯐꯣꯔꯁꯤꯡ ꯗꯤꯄꯥꯔꯠꯃꯦꯟꯅꯤꯅ ꯍꯧꯖꯤꯛ ꯃꯌꯥꯝ ꯑꯃ ꯍꯥꯏꯕꯤꯔꯦ ꯃꯃꯥꯡꯒꯤ ꯁ꯭ꯄꯤꯀꯔ ꯃꯌꯥꯝꯅ, ꯑꯗꯨꯒꯤ ꯃꯇꯤꯛ ꯍꯥꯏꯒꯗꯕ ꯅꯠꯇꯦ꯫ ꯑꯩꯈꯣꯏꯅ ꯐꯤꯜꯗ ꯆꯠꯂꯒ ꯄꯣꯄꯤ ꯄ꯭ꯂꯥꯟꯇꯦꯁꯟ ꯇꯧꯕꯗꯣ, ꯑꯁꯤꯗ 2 ꯌꯔꯁ ꯑꯣꯜꯔꯦꯗꯤ ꯀꯥꯝꯖꯣꯡꯗ ꯄꯣꯁꯇꯦꯠ ꯇꯧꯕꯁꯦ, ꯄꯣꯄꯤ ꯄ꯭ꯂꯥꯟꯇꯦꯁꯟ ꯇꯧꯕꯁꯦ ꯅꯨꯡꯇꯤ ꯆꯍꯤ ꯈꯨꯗꯤꯡꯒꯤ ꯆꯠꯂꯦ꯫ ꯑꯩꯁꯦ꯫ ꯑꯁꯨꯝ ꯌꯦꯡꯕꯗ ꯃꯅꯤꯄꯨꯔꯗ ꯅꯝꯕꯔ 2 ꯇꯥꯒꯗ꯭ꯔꯥ ꯈꯜꯂꯦ ꯍꯥꯏꯅ ꯑꯩꯈꯣꯏꯅ ꯇꯥꯕꯗꯤ ꯎꯈ꯭ꯔꯨꯜ ꯗꯤꯁꯇ꯭ꯔꯤꯛ ꯈꯛꯇꯪ ꯇꯥꯏ꯫ ꯍꯧꯖꯤꯛ ꯑꯩꯅ ꯑꯁꯨꯝ ꯌꯦꯡꯕꯗ ꯀꯥꯝꯖꯣꯡ ꯗꯤꯁꯇ꯭ꯔꯤꯛꯁꯦ ꯌꯥꯝꯈ꯭ꯔꯦ꯫ ꯑꯁꯦ ꯀꯁꯣꯝ ꯈꯨꯂꯦꯟꯗꯒꯤ ꯍꯧꯔꯒ ꯐꯨꯡꯌꯥꯔ ꯌꯥꯎꯔꯒ, ꯐꯨꯡꯌꯥꯔꯗꯤ ꯀꯌꯥ ꯇꯥꯗꯕꯅꯦ, ꯍꯧꯖꯤꯛꯇꯤ ꯂꯩꯔꯦ꯫ ꯑꯗꯨꯒ ꯀꯥꯝꯖꯣꯡꯁꯦ ꯍꯥꯟꯅꯗꯤ ꯀꯌꯥ ꯇꯥꯗꯕꯅꯦ, ꯀꯥꯝꯖꯣꯡ ꯂꯩꯔꯦ꯫ ꯑꯁꯤꯅ ꯇꯥꯕꯗꯤ ꯗꯤꯁꯀꯔꯦꯖ ꯇꯧꯕ ꯅꯠꯇꯅ ꯏꯟꯀꯔꯦꯖ ꯇꯧꯕꯒꯤ ꯐꯤꯕꯝ ꯑꯃꯗ ꯑꯃ ꯂꯩꯌꯦ꯫ ꯉꯁꯥꯏ ꯑꯩꯈꯣꯏꯒꯤ ꯃꯃꯥꯡꯗ ꯉꯥꯡꯈꯤꯕ ꯃꯤ ꯃꯌꯥꯝꯅ ꯍꯥꯏꯔꯦ, ꯑꯩꯈꯣꯏꯁꯦ ꯑꯣꯖꯥ ꯑꯁꯥꯡꯅ ꯍꯥꯏꯔꯦ, ꯕꯣꯔꯗꯔꯒꯤ ꯀꯣꯔꯤꯗꯣꯔꯅꯤ ꯀꯥꯝꯖꯣꯡꯗꯤ ꯍꯥꯏꯌꯦ꯫ ꯕꯣꯔꯗꯔꯁꯦ, ꯀꯥꯝꯖꯣꯡꯒꯤ ꯕꯣꯔꯗꯔꯁꯦ, ꯕꯣꯔꯗꯔ ꯄꯤꯂꯔ 90 ꯇꯨ 130ꯅꯤ ꯑꯩꯈꯣꯏꯗ ꯕꯣꯔꯗꯔ ꯄꯤꯂꯔ ꯌꯨꯡꯕꯁꯦ ꯀꯥꯝꯖꯣꯡꯗ꯫ ꯑꯗꯨꯗ ꯍꯣꯏ, ꯏꯟꯇꯤꯒ꯭ꯔꯦꯇꯦꯠ ꯆꯦꯛ ꯄꯣꯁꯇꯤ ꯂꯩꯇꯦ ꯀꯣ, ꯑꯗꯨꯕꯨ ꯃꯤꯁꯦ ꯁꯝꯄꯟ ꯇꯧꯕ ꯌꯥꯗꯦ ꯃꯤꯉꯣꯟꯗ꯫ ꯏꯔꯣꯏ ꯁꯝꯄꯟ ꯇꯧꯕ ꯌꯥꯏ, ꯁꯥꯗ ꯁꯝꯄꯟ ꯇꯧꯈꯤꯕ ꯌꯥꯏ, ꯃꯤꯗꯗꯤ ꯁꯝꯄꯟ ꯇꯧꯕꯁꯨ ꯋꯥꯔꯦ꯫ ꯄꯨꯂꯤꯁꯅ ꯂꯦꯡꯕ ꯌꯥꯗꯦ꯫ ꯕꯣꯔꯗꯔ ꯇꯨ ꯕꯣꯔꯗꯔ ꯃꯤ ꯈꯨꯠ ꯁꯝꯅꯔꯒ ꯄꯨꯂꯤꯁꯅ ꯂꯦꯡꯕꯗꯤ ꯉꯝꯃꯣꯏ꯫ ꯉꯝꯗꯦ, ꯁꯤꯐꯥꯏꯅ ꯂꯦꯡꯕ ꯉꯝꯗꯦ꯫ ꯑꯗꯨꯅ ꯑꯩꯅ ꯉꯁꯥꯏ ꯍꯥꯏꯕꯒꯨꯝꯅ ꯃꯈꯣꯏ ꯃꯃꯥꯡꯗ ꯁ꯭ꯄꯤꯀꯔꯁꯤꯡꯅ ꯍꯥꯏꯕ ꯂꯩ, ꯀꯣꯑꯣꯄꯔꯦꯁꯟ ꯄꯤꯗ꯭ꯔꯗꯤ ꯉꯝꯔꯣꯏ꯫ ꯆꯩꯅ ꯈꯛꯇꯪ ꯆꯩ ꯐꯨꯕꯒ ꯗ꯭ꯔꯒꯁꯦ ꯑꯩꯈꯣꯏꯅ ꯏꯔꯥꯗꯤꯀꯦꯠ ꯇꯧꯒꯗꯕ ꯅꯠꯇꯦ꯫ ꯅꯈꯣꯏꯅ ꯀꯣꯑꯣꯄꯔꯦꯁꯟ ꯄꯤꯗ꯭ꯔꯗꯤ ꯄꯨꯂꯤꯁꯅ ꯊꯤꯕꯁꯨ ꯐꯪꯔꯣꯏ, ꯁꯣꯁꯦꯜ ꯋꯦꯜꯐꯤꯌꯔꯅꯁꯨ ꯉꯝꯔꯣꯏ꯫ ꯑꯩꯅ ꯅꯈꯣꯏꯗ ꯔꯤꯀ꯭ꯋꯦꯁ ꯇꯧꯅꯤꯡꯕꯗꯤ ꯀꯣꯑꯣꯄꯔꯦꯁꯟ ꯄꯤꯕꯤꯌꯨ, ꯑꯩꯈꯣꯏꯁꯨ ꯀꯣꯑꯣꯄꯔꯦꯁꯟ ꯄꯤꯕꯤꯌꯨ꯫ ꯄꯨꯂꯤꯁꯅꯤ, ꯈꯥꯀꯤ ꯂꯤꯠꯄꯅꯤ, ꯈꯥꯀꯤ ꯁꯦꯠꯄꯅꯤ ꯃꯈꯣꯏꯗꯤ ꯍꯥꯏꯗꯅ ꯄꯩꯅꯗꯤ ꯌꯦꯡꯕꯤꯒꯅꯨ꯫ ꯑꯩꯈꯣꯏꯗ ꯄꯩꯅ ꯌꯦꯡꯕꯤꯔꯕꯗꯤ ꯅꯈꯣꯏꯅꯁꯨ ꯄꯩꯅ ꯎꯒꯅꯤ꯫ ꯃꯤꯅꯤ꯫ ꯆꯨꯝꯅ ꯌꯦꯡꯂꯕꯗꯤ ꯆꯨꯝꯅ ꯊꯣꯛꯀꯅꯤ꯫ ꯑꯗꯨꯒꯨꯝꯕ ꯑꯃ ꯂꯩ꯫ ꯑꯩꯈꯣꯏꯗꯁꯨ ꯄꯣꯖꯤꯇꯤꯚ ꯁꯦꯟꯁ ꯄꯤꯔꯣ, ꯑꯩꯈꯣꯏꯁꯨ ꯄꯣꯖꯤꯇꯤꯚ ꯍꯦꯜꯞ ꯄꯤꯔꯣ ꯄꯨꯂꯤꯁꯇꯁꯨ꯫ ꯑꯗꯨꯗꯤ ꯄꯨꯂꯤꯁꯀꯤ ꯃꯇꯦꯡ ꯄꯥꯡꯅꯤꯡꯉꯥꯏꯁꯨ ꯃꯊꯧ ꯂꯩꯌꯦ, ꯂꯩꯕꯕꯨꯗꯤꯀꯣ꯫ ꯑꯗꯨ ꯑꯩꯈꯣꯏ ꯈꯛꯇꯪ ꯗꯤꯄꯦꯟ ꯇꯧꯔꯒ ꯊꯕꯛꯅ ꯑꯣꯏꯒꯗꯕꯗꯤ ꯅꯠꯇ꯭ꯔꯦ꯫ ꯑꯗꯨꯅ ꯑꯩꯈꯣꯏꯁꯦ ꯀꯣꯑꯣꯄꯔꯦꯠ ꯈꯨꯠ ꯁꯝꯅꯔꯦ ꯍꯥꯏꯔꯒ ꯗꯣꯛꯇꯔ ꯂꯨꯁꯤꯅ ꯍꯥꯏꯕꯒꯨꯝꯅ ꯈꯨꯠ ꯁꯝꯅꯔꯦ ꯍꯥꯏꯔꯒ ꯆꯠꯄ ꯅꯠꯇ꯭ꯔꯗꯤ ꯃꯤ ꯑꯃꯅꯗꯤ ꯃꯉꯣꯟꯗ ꯇꯧꯁꯅꯨ ꯍꯥꯏꯕꯗꯨꯗꯤ ꯑꯣꯏꯔꯣꯏ, ꯑꯣꯏꯒꯗꯕ ꯃꯥꯟꯗꯦ꯫ ꯑꯩꯈꯣꯏꯅ ꯊꯕꯛ ꯄꯥꯡꯊꯣꯛꯄꯗ, ꯀꯁꯣꯡ ꯈꯨꯂꯗ ꯆꯠꯄ ꯃꯇꯝꯗ ꯉꯁꯥꯏ ꯍꯥꯏꯕꯒꯨꯝꯅ ꯍ꯭ꯌꯨꯖ ꯑꯃꯥꯎꯟꯅꯤ ꯀꯜꯇꯤꯚꯦꯠ ꯇꯧꯕꯗꯨ꯫ ꯑꯩꯈꯣꯏ ꯈꯛꯇꯅ ꯃꯤ 80 ꯆꯠꯄꯅ ꯀꯔꯤ ꯇꯧꯒꯅꯤ? ꯔꯦꯟꯖ ꯃꯐꯝ ꯑꯃꯈꯛꯇ ꯀꯜꯇꯤꯚꯦꯠ ꯇꯧꯕ ꯅꯠꯇꯦ, ꯌꯥꯝꯃꯦ꯫ ꯃꯤ ꯑꯣꯏꯕꯅꯤꯅ ꯋꯥꯏ꯫ Whole day from morning to evening ꯌꯥꯟꯕ ꯆꯠꯄ ꯉꯝꯗꯦ꯫ ꯑꯗꯨꯅ ꯅꯈꯣꯏꯅ ꯀꯣꯑꯣꯄꯔꯦꯁꯟ ꯄꯤꯗ꯭ꯔꯗꯤ, ꯅꯈꯣꯏꯅ ꯊꯥꯕꯤꯗ꯭ꯔꯗꯤ ꯑꯩꯈꯣꯏ ꯌꯥꯟꯕ ꯆꯠꯇ꯭ꯔꯦꯗꯅ꯫ ꯑꯗꯨꯅ ꯕꯔꯃꯥꯗꯒꯤ ꯄꯨꯔꯛꯄ ꯗ꯭ꯔꯒ ꯑꯗꯨꯗꯤ ꯂꯥꯏꯔꯗꯅ ꯑꯩꯈꯣꯏꯅ ꯑꯁꯤꯗ ꯊꯥꯕꯁꯤ ꯑꯩꯈꯣꯏ ꯏꯟꯀꯔꯦꯖ ꯇꯧꯕꯒꯨꯝꯅ ꯎꯏꯌꯦ꯫ ꯑꯩꯈꯣꯏ ꯑꯁꯤ ꯗꯤꯁꯀꯔꯦꯖ ꯈꯔ ꯇꯧꯁꯦꯕ꯫ ꯃꯌꯥꯝꯁꯦ, ꯃꯌꯥꯝ ꯆꯪꯂꯒ ꯗꯤꯁꯀꯔꯦꯖ ꯈꯔ ꯇꯧꯔꯗꯤ ꯃꯈꯣꯏ ꯈꯔ ꯍꯟꯊꯅꯤꯗꯅ꯫ ꯑꯥꯗ ꯃꯦꯅꯨꯐꯦꯛꯆꯔ ꯇꯧꯈꯤꯕ ꯗ꯭ꯔꯒꯁꯇꯣ ꯑꯁꯣꯝꯗ ꯄꯨꯔꯛꯑꯦ꯫ ꯑꯩꯈꯣꯏꯅ ꯍꯧꯖꯤꯛꯇꯤ ꯑꯁꯤꯗ ꯗꯥꯏꯔꯦꯛꯂꯤ ꯑꯩꯈꯣꯏꯅ ꯀꯜꯇꯤꯚꯦꯠ ꯇꯧꯗꯨꯅ ꯂꯩ꯫ ꯑꯩꯈꯣꯏꯅ ꯗꯥꯏꯔꯦꯛ ꯀꯜꯇꯤꯚꯦꯠ ꯇꯧꯕꯗꯨꯗ ꯑꯩꯈꯣꯏ ꯀꯔꯤ ꯍꯥꯏꯔꯦ? ꯑꯩꯒꯤ ꯅꯤꯌꯔ ꯑꯦꯟ ꯗꯤꯌꯔ ꯌꯥꯎꯔꯤ ꯀꯣ꯫ ꯑꯗꯨꯅ ꯑꯩꯈꯣꯏꯅ ꯑꯥꯏꯟꯁꯦ ꯑꯦꯛꯁꯔꯁꯥꯏꯁ ꯇꯧꯕ ꯃꯇꯝꯗ ꯅꯤꯌꯔ ꯑꯦꯟ ꯗꯤꯌꯔ ꯊꯤꯔꯗꯤ ꯁꯛꯁꯦꯁ ꯑꯣꯏꯔꯣꯏ꯫ ꯑꯩꯈꯣꯏꯅꯁꯨ ꯃꯤꯠꯌꯦꯡ ꯆꯨꯝꯅ ꯌꯦꯡꯕꯤꯕ, ꯑꯩꯈꯣꯏꯁꯨ ꯆꯨꯝꯅ ꯊꯕꯛ ꯄꯥꯡꯊꯣꯛꯄꯤꯕ ꯍꯥꯏꯕꯁꯦ ꯑꯩꯈꯣꯏ ꯃꯌꯥꯝ ꯆꯪꯉꯒ ꯃꯇꯦꯡ ꯄꯥꯡꯅꯁꯤ꯫ ꯑꯩꯈꯣꯏꯁꯨ ꯅꯈꯣꯏꯅ ꯄꯥꯝꯕꯗꯨ ꯉꯝꯕ ꯃꯈꯩ ꯑꯩꯈꯣꯏꯁꯨ ꯄꯥꯡꯊꯣꯛꯀꯦ꯫ ꯑꯩꯈꯣꯏꯁꯨ ꯀꯣꯑꯣꯄꯔꯦꯁꯟ ꯄꯤꯕꯤꯔꯣ꯫ ꯄꯨꯂꯤꯁ ꯃꯌꯥꯝꯗꯨꯁꯨ ꯃꯤꯠ ꯄꯩꯅ ꯌꯦꯡꯕꯤꯒꯅꯨ꯫ ꯃꯤꯠ ꯄꯩꯅ ꯌꯦꯡꯕ ꯂꯩꯌꯦ, ꯆꯨꯝꯅ ꯌꯦꯡꯕ ꯃꯤꯁꯨ ꯌꯥꯎꯗꯕꯗꯤ ꯅꯠꯇꯦ꯫ ꯑꯗꯨꯅ, ꯍꯣꯏ, ꯃꯤ ꯑꯣꯏꯕꯅꯤꯅ ꯄꯨꯂꯤꯁꯀꯤ ꯑꯋꯥꯠꯄ ꯌꯥꯝ ꯂꯩꯔꯝꯕ ꯌꯥꯏ꯫ ꯇꯨꯡ ꯏꯟꯕ ꯄꯦꯀꯤꯡ ꯇꯧꯕꯤ ꯃꯤꯁꯤꯡꯁꯦ ꯆꯨꯝꯅ ꯄꯦꯀꯤꯡ ꯇꯧꯕꯤꯔꯕꯗꯤ ꯑꯆꯨꯝꯕ ꯊꯕꯛꯇꯤ ꯄꯨꯔꯛꯀꯗꯕ ꯃꯥꯜꯂꯦ ꯍꯥꯏꯕꯁꯦ ꯑꯩ ꯍꯥꯏꯅꯤꯡꯉꯤ꯫ Thank you so much, ꯅꯈꯣꯏꯅ ꯑꯁꯨꯃꯥꯏꯅ ꯃꯇꯦꯡ ꯄꯤꯕꯗꯒꯤ꯫